ꯄꯥꯟꯕ ꯈꯥꯃꯦꯟꯁꯦ ꯍꯦꯛꯑꯒ ꯇꯥꯎꯖꯒꯦ ꯉꯁꯤꯗꯤ ꯉꯁꯥꯏ ꯑꯆꯧꯕꯁꯤꯃ ꯍꯦꯛꯀꯦꯁꯦ ꯁꯦ ꯏꯪꯊꯝꯊꯥ ꯑꯣꯏꯕꯁꯤꯗ ꯎꯟ ꯇꯥꯁꯟꯕ ꯍꯥꯏꯒꯗ꯭ꯔꯥ ꯀꯩꯅꯣ ꯈꯪꯗꯦ ꯐꯠꯇ꯭ꯔꯦ ꯌꯥꯝꯅ ꯍꯌꯦꯡ ꯐꯒꯠꯂꯛꯈꯤꯅꯤ ꯍꯌꯦꯡ ꯐꯒꯠꯂꯛꯑꯒ ꯑꯃꯨꯛ ꯎꯠꯆꯔꯛꯀꯦ ꯃꯔꯣꯏꯁꯦ ꯃꯌꯥꯝ ꯊꯥꯛꯑꯒꯅ ꯍꯥꯎꯋꯦꯕ ꯆꯅꯝ ꯃꯅꯥ ꯈꯔ ꯑꯃ ꯍꯦꯛꯑꯦ ꯉꯥꯟ ꯊꯥꯛꯅꯕ ꯁꯨꯃꯥꯏꯅ ꯁꯤꯁꯨ ꯏꯪꯊꯝꯊꯥ ꯑꯣꯏꯗꯅ ꯐꯠꯇꯦ ꯅꯥꯀꯨꯞꯄꯤꯁꯤꯁꯨ ꯑꯗꯣ ꯑꯩꯒꯤꯗꯤ ꯏꯅꯝ ꯁꯤꯕꯤꯅꯦ ꯑꯍꯥꯎꯕ ꯑꯗꯨꯅ ꯏꯅꯝ ꯁꯤꯗꯕꯤ ꯑꯣꯏꯗꯤ ꯐꯒꯗꯕꯅꯦꯕ ꯐꯗꯤꯒꯣꯝ ꯈꯔ ꯍꯦꯛꯆꯒꯦ ꯑꯩꯒꯤ ꯒꯥꯔꯗꯦꯟꯅꯤꯁꯦ ꯑꯩꯒꯤ ꯒꯥꯔꯗꯦꯟ ꯃꯆꯥ ꯑꯃ ꯂꯩꯖꯩ ꯌꯥꯝ ꯄꯤꯛꯄ ꯑꯗꯒꯤ ꯍꯦꯛꯆꯒꯦ ꯇꯤꯜꯍꯧ ꯃꯅꯥꯒꯗꯤ ꯐꯠꯇ꯭ꯔꯦ ꯈꯔ ꯁꯦꯝꯕꯤꯗꯅ ꯇꯤꯜꯍꯧ ꯃꯅꯥ ꯈꯔ ꯑꯃ ꯍꯦꯛꯑꯒꯦ ꯊꯥꯛꯅꯕ ꯁꯨꯃꯥꯏꯅ ꯃꯌꯥꯝ ꯊꯥꯛꯄꯁꯦ ꯍꯥꯎꯋꯦꯕ ꯇꯤꯜꯍꯧ ꯃꯅꯥ ꯈꯔ ꯅꯄꯥꯛꯄꯤ ꯈꯔ ꯑꯩ ꯁꯦ ꯄꯦꯔꯨꯛꯁꯤꯗꯤ ꯉꯔꯥꯡ ꯍꯦꯛꯆꯔꯕꯅꯤ ꯑꯗꯣ ꯍꯧꯖꯤꯛ ꯆꯥꯝꯖꯔꯦ ꯆꯥꯝꯊꯣꯛꯑꯦ ꯀꯥꯡꯁꯨ ꯁꯨꯗꯣꯏꯅꯤ ꯄꯦꯔꯨꯛ ꯀꯥꯡꯁꯨ ꯑꯃ ꯁꯣꯏꯕꯨꯝ ꯊꯣꯡꯕ ꯑꯃ ꯉꯥꯒ ꯇꯧꯒꯦ ꯇꯧꯕ ꯁꯣꯏꯕꯨꯝꯁꯦ ꯁꯨꯃꯥꯏꯅ ꯁꯦꯝꯗꯣꯛꯇ꯭ꯔꯗꯤ ꯑꯔꯤꯕ ꯈꯟꯇꯣꯛꯄ ꯑꯗꯒꯤ ꯊꯥ ꯂꯥꯎꯕꯁꯦ ꯊꯣꯡꯖꯟꯕꯁꯦ ꯍꯥꯎꯇꯦꯕ ꯑꯗꯨꯅ ꯁꯨꯃꯥꯏꯅ ꯁꯣꯏꯗꯣꯛꯇꯅ ꯁꯦꯝꯗ꯭ꯔꯗꯤ ꯉꯥꯛꯇꯪ ꯁꯦꯝꯃꯤꯅꯤꯅ ꯁꯣꯏꯕꯨꯝꯁꯦ ꯁꯤꯒꯤ ꯁꯣꯏꯕꯨꯝꯁꯤꯁꯨ ꯌꯥꯝ ꯍꯥꯎꯋꯦ ꯁꯤ ꯈꯔ ꯑꯃꯨꯛꯀ ꯍꯥꯞꯆꯒꯦ ꯈꯔ ꯌꯥꯝ ꯊꯣꯡꯉꯦ ꯉꯁꯤꯗꯤ ꯁꯣꯏꯕꯨꯝꯁꯦ ꯑꯩꯗꯤ ꯁꯣꯏꯕꯨꯝ ꯊꯣꯡꯕ ꯌꯥꯝ ꯆꯥꯅꯤꯡꯉꯤ ꯁꯤꯒꯤ ꯌꯣꯡꯆꯥꯛꯁꯤꯅ ꯏꯆꯥꯅꯨꯄꯤ ꯑꯍꯟꯒꯤ ꯐꯥꯝꯗ ꯄꯥꯜꯂꯦꯅ ꯉꯔꯥꯡ ꯍꯦꯛꯑꯒ ꯄꯤꯔꯛꯄꯅꯤꯁꯦ ꯑꯗꯨ ꯄꯦꯔꯨꯛ ꯀꯥꯡꯁꯨꯗ ꯊꯥꯛꯅꯅꯕ ꯈꯦꯠꯀꯦꯅ ꯇꯧꯕꯅꯦ ꯄꯦꯔꯨꯛ ꯀꯥꯡꯁꯨꯗ ꯊꯥꯛꯀꯦ ꯁꯤ ꯑꯍꯦꯛꯄ ꯉꯥꯛꯇꯅꯤ ꯁꯣꯏꯕꯨꯝꯁꯤꯗꯤꯕꯨꯗꯤ ꯅꯠꯇꯦꯀꯣ ꯑꯇꯩꯗꯤ ꯑꯍꯦꯛꯄ ꯉꯥꯛꯇꯅꯤ ꯍꯤꯡꯒꯣꯜꯗꯒꯤ ꯁꯤꯅ ꯏꯟꯁꯥꯡ ꯊꯥꯛꯅꯅꯕ ꯑꯗꯒꯤ ꯀꯩꯅꯣ ꯍꯣꯔꯦꯟ ꯏꯔꯣꯝꯕꯒ ꯊꯥꯛꯅꯅꯕ ꯑꯣꯏꯗꯣꯏꯕ ꯁꯨꯝ ꯇꯤꯜꯍꯧ ꯉꯥꯛꯇ ꯉꯧꯗ꯭ꯔꯁꯨ ꯁꯨꯃꯥꯏꯅ ꯐꯗꯤꯒꯣꯝ ꯃꯈꯣꯛ ꯑꯗꯒꯤ ꯅꯄꯥꯛꯄꯤ ꯀꯔꯤ ꯀꯔꯥ ꯃꯌꯥꯝꯁꯦ ꯁꯤꯅ ꯊꯥꯎ ꯉꯧꯒꯦ ꯇꯧꯕ ꯌꯥꯝꯅ ꯑꯗꯨꯝ ꯍꯥꯎꯋꯦ ꯁꯤ ꯃꯅꯝ ꯅꯨꯡꯁꯤ ꯁꯤ ꯊꯥꯎ ꯉꯧꯅꯕꯅꯦ ꯁꯤ ꯊꯝꯃꯤꯁꯦ ꯑꯋꯥ ꯐꯗꯤꯒꯣꯝꯒꯁꯤꯗꯤ ꯍꯣꯔꯦꯟ ꯏꯟꯁꯥꯡ ꯁꯣꯟꯊꯔꯝꯗꯥꯏꯗ ꯊꯥꯛꯅꯅꯕꯅꯦ ꯄꯨꯂꯞ ꯑꯗꯨꯝ ꯁꯣꯏꯖꯟꯕ ꯌꯥꯏ ꯁꯤꯅ ꯅꯄꯥꯛꯄꯤꯅꯤ ꯈꯖꯤꯛ ꯈꯖꯤꯛ ꯍꯥꯞꯄꯗ ꯃꯔꯣꯏꯁꯦ ꯌꯥꯝ ꯌꯥꯝꯃꯦ ꯑꯗꯨꯅ ꯌꯥꯝꯍꯟꯗ꯭ꯔꯕ ꯁꯤꯅ ꯅꯄꯥꯛꯄꯤꯅꯤ ꯑꯗꯒꯤ ꯁꯤꯅ ꯑꯃꯨꯛ ꯆꯅꯝ ꯃꯅꯥꯅꯤ ꯁꯤꯅ ꯑꯃꯨꯛ ꯆꯅꯝ ꯃꯅꯥ ꯁꯤꯅ ꯃꯔꯣꯏ ꯅꯥꯀꯨꯞꯄꯤꯅꯤ ꯑꯩꯅ ꯉꯁꯥꯏ ꯂꯦꯜꯂꯛꯄꯗꯣ ꯁꯤꯁꯨ ꯉꯧꯗꯣꯏꯅꯤ ꯊꯥꯎꯁꯦ ꯑꯋꯥꯊꯕꯤ ꯆꯝꯐꯨꯠꯁꯦ ꯍꯥꯟꯅ ꯐꯨꯠꯂꯒꯦ ꯄꯦꯔꯨꯛ ꯀꯥꯡꯁꯨꯒꯤ ꯃꯪꯒꯟ ꯉꯧꯔꯒꯦ ꯁꯨꯃꯥꯏꯅ ꯃꯪꯒꯟꯁꯦ ꯇꯤꯡꯉꯒ ꯁꯨꯔꯒꯅꯦ ꯀꯩꯅꯣ ꯇꯧꯕꯁꯤꯅ ꯍꯥꯎꯋꯦꯕ ꯉꯧꯗ꯭ꯔꯗꯤ ꯍꯥꯎꯇꯦꯕ ꯉꯧꯔꯦꯕ ꯉꯥ ꯇꯥꯎꯅꯕ ꯊꯥꯎ ꯍꯩꯔꯒꯦ ꯉꯥ ꯇꯥꯎꯒꯦ ꯁꯣꯏꯕꯨꯝꯒ ꯊꯣꯡꯅꯕ ꯀꯩꯅꯣꯗ ꯊꯤꯕꯗꯣ ꯐ꯭ꯔꯤꯖꯇ ꯑꯗꯨꯅ ꯑꯌꯥꯝꯕ ꯎꯟꯗꯣ ꯑꯗꯨ ꯐꯪꯒꯅꯤ ꯃꯪꯒꯟ ꯁꯨꯔꯒꯦ ꯁꯨꯃꯥꯏꯅ
ꯍꯥꯏꯔꯒ ꯁꯣꯏꯕꯨꯝꯁꯦ ꯁꯨꯃꯥꯏꯅ ꯆꯦꯡꯍꯤꯗ ꯆꯥꯝꯊꯣꯛꯑꯗꯤꯅꯦ ꯊꯣꯠꯁꯨ ꯊꯣꯠꯂꯤ ꯑꯗꯨꯒ ꯁꯤꯟꯁꯨ ꯁꯤꯟꯗꯦꯕ ꯁꯨꯃꯥꯏꯅ ꯆꯦꯡꯍꯤꯗ ꯆꯥꯝꯒꯗꯕꯅꯦꯕ ꯁꯨꯃꯥꯏꯅ ꯑꯗꯨꯒ ꯑꯔꯣꯏꯕꯗ ꯏꯁꯤꯡ ꯑꯅꯤꯃꯨꯛ ꯆꯥꯝꯊꯣꯛꯑꯒ ꯁꯣꯏꯕꯨꯝ ꯊꯣꯡꯕ ꯍꯧꯔꯒꯦ Sana manamo hapselle adiyon ko hapselle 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 이게 시카 다 아는 하오 이건 잘 Hasta lagi. Piruksi sida sumaina hapsalaba. Ai piruksi putte sumaina sida hapsalledana. Aduga si isinga sabane. Sigi isinga sabase. Sumaina kitang 해질래잖아. 아들은 카베이징도 뭐. 제 카베이징은 좋아요. 막 하나 어떤 원포 좀 이마담 봤대. 아들은 핵 떠고 주는 거 아니지. 많이 떨어가 미니까 먹으면 다 먹어. 아들가 야. 이 비록 맞아. 이 비록 이신가 사바다 다 담아줘요. 제 닭가슴살. 시라라 공기 모록세 수마이나 막아가 수마이 짜는 거 타고지 하오 시카라 타게 이상지 좀 다 잘라게 면 다오래 그래. 이렇게 많이 좀 더 그래. 맛이 안 소에 이렇게. 아니. 깡소에. 아니, 이렇게 꼽나 소이지. 이렇게 많이 참나 야할 때 암상이와. 이거는 상에 꼽나 소이라가디 신의 파이가. 아이 아빠만이 아닌데 이미기 아빠만이. 상상의 소이자고 그나마. 아니는 상에 꼽나 소이 베스는 사는. 파디곰 다음에는 인상질을 찰라게 못 찰라게 거 이렇게 ꯉꯁꯥꯏꯒꯤ ꯑꯩꯅ ꯉꯧꯔꯒ ꯑꯇꯤꯡꯕ ꯉꯧꯔꯒ ꯊꯝꯕ ꯃꯪꯒꯟꯗꯣ ꯁꯤ ꯍꯥꯞꯆꯤꯟꯖꯔꯒꯦ ꯁꯨꯃꯥꯏꯅ ꯈꯔ ꯈꯥꯡꯉ ꯂꯩꯁꯜꯂꯒꯦ ꯉꯁꯥꯏꯒꯤ ꯁꯤꯗ ꯇꯤꯜꯍꯧ ꯃꯅꯥ ꯇꯧꯕ ꯈꯔ
ꯈꯔꯗ ꯊꯥꯛꯆꯤꯟꯖꯔꯒꯦ ꯇꯤꯜꯍꯧꯁꯦ ꯈꯔ ꯊꯥꯛꯆꯤꯟꯖꯔꯒꯦ ꯆꯥꯛꯗꯣ ꯂꯣꯏꯔꯕꯅꯤꯅ ꯁꯤ ꯍꯥꯞꯄꯒ ꯆꯥꯅꯅꯕ ꯇꯧꯅꯕ ꯆꯥꯛꯁꯦ ꯂꯣꯏꯔꯦ ꯁꯣꯏꯕꯨꯝ ꯊꯣꯡꯕ ꯑꯃꯅꯦ ꯄꯦꯔꯨꯛ ꯀꯥꯡꯁꯨ ꯑꯃꯅꯦ ꯑꯋꯥꯊꯕꯤ ꯆꯝꯐꯨꯠ ꯑꯃꯅꯦ ꯈꯥꯃꯦꯟ ꯇꯥꯎꯕ ꯑꯃꯅꯦ ꯆꯥꯛꯁꯤ ꯆꯥꯔꯁꯦ ꯑꯩꯈꯣꯏ ꯍꯧꯖꯤꯛ